ꯖꯨꯡꯀꯨꯛ ꯁꯥꯎꯅ, "ꯅꯪꯅ ꯂꯩꯁꯦ ꯀꯥꯏꯗꯅꯣ? ꯍꯦꯔꯣ ꯅꯠꯇ꯭ꯔꯣ? ꯊꯤꯔꯛꯎꯗꯅ꯫" ꯑꯗꯨ ꯍꯥꯏꯔꯝꯂꯒ ꯊꯝꯈꯤ꯫ ꯊꯕꯥꯍꯣꯏꯁꯨ ꯄꯥꯈꯠꯂꯤ ꯑꯁꯨꯛ ꯊꯦꯡꯂꯐꯥꯎ ꯍꯜꯂꯛꯇꯕꯁꯤꯗ꯫ ꯔꯤꯆꯥꯔꯗꯇꯨ ꯀꯅꯥ ꯀꯅꯥꯗꯅꯣ ꯍꯪꯂꯨꯅꯤ ꯍꯥꯏꯗꯨꯅ ꯊꯣꯛꯈꯤ꯫ ꯊꯕꯥ ꯎꯄꯥꯏ ꯂꯩꯇ ꯊꯣꯏꯔꯦꯝꯕꯍꯣꯏꯗ ꯂꯥꯛꯏ꯫ ꯊꯣꯏꯔꯦꯝꯕ ꯉꯛꯅ, "ꯏꯇꯩꯃ, ꯀꯩꯗꯧꯔꯦ ꯅꯨꯡꯗꯥꯡꯁꯤꯗ?" ꯊꯕꯥ ꯀꯞꯂꯒ, "ꯊꯣꯏꯔꯦꯝꯕ, ꯕꯦꯝꯗꯣ ꯍꯧꯖꯤꯛ ꯐꯥꯎꯕ ꯍꯜꯂꯛꯇ꯭ꯔꯤꯌꯦ꯫ ꯀꯗꯥꯏꯗ ꯂꯩꯕꯅꯣ ꯈꯪꯗꯦ꯫" ꯊꯣꯏꯔꯦꯝꯕ ꯉꯛꯅ, "ꯍꯥ?" "ꯍꯜꯂꯛꯀꯗ꯭ꯔꯥ ꯍꯜꯂꯛꯀꯗ꯭ꯔꯥꯅ ꯉꯥꯏꯕꯅꯤ, ꯑꯗꯨ ꯍꯜꯂꯛꯄ ꯀꯧꯕ ꯂꯩꯇ꯭ꯔꯦ꯫" "ꯏꯇꯩꯃ, ꯈꯔ ꯉꯟꯅ ꯄꯥꯎ ꯄꯤꯕꯤꯔꯛꯄ ꯀꯩꯗꯧꯒꯦ?" "ꯊꯣꯏꯔꯦꯝꯕ꯫" "ꯏꯇꯩꯃ, ꯀꯩꯁꯨ ꯀꯥ ꯍꯦꯟꯅ ꯈꯟꯕꯤꯒꯅꯨ, ꯅꯅꯥꯎ ꯐꯪꯅꯕ ꯊꯤꯖꯒꯦ꯫" "ꯏꯕꯨꯡꯉꯣ ꯖꯨꯡꯀꯨꯛꯁꯨ ꯈꯪꯂꯝꯈꯤꯔꯣꯏ꯫" "ꯏꯇꯩꯃ, ꯑꯩꯅ ꯐꯅꯕ ꯁꯤꯟꯖꯔꯒꯦ꯫" ꯂꯩꯍꯤ ꯄꯦꯔꯤ ꯄꯦꯔꯤ꯫ "ꯑꯩꯈꯣꯏ ꯅꯤꯅꯦ ꯐꯥꯕ ꯃꯤꯗꯣ ꯃꯕꯨꯛ ꯌꯥꯝꯅ ꯐꯠꯇꯕ ꯃꯤ ꯉꯥꯛꯇꯅꯦ꯫" ꯊꯣꯏꯔꯦꯝꯕꯅ, "ꯂꯩꯍꯤ, ꯀꯞꯀꯅꯨ, ꯀꯀꯥ ꯂꯩꯁꯤꯗꯤ꯫" "ꯃꯕꯨꯛ ꯐꯠꯇꯕ ꯃꯤꯗꯤ ꯂꯥꯏꯅ ꯍꯥꯠꯀꯅꯤ ꯍꯥꯏꯕꯅꯤ, ꯃꯣꯏ ꯁꯣꯏꯗꯅ ꯍꯥꯠꯀꯅꯤ꯫" "ꯀꯀꯥꯅ ꯃꯣꯏꯕꯨ ꯁꯣꯏꯗꯅ ꯍꯥꯠꯀꯅꯤ꯫" ꯊꯕꯥꯅ, "ꯂꯩꯍꯤ꯫" ꯑꯁꯨꯝꯅ ꯊꯕꯥꯍꯣꯏ ꯆꯠꯈ꯭ꯔꯕ ꯃꯇꯨꯡꯗ ꯖꯨꯡꯀꯨꯛꯇ ꯀꯣꯜ ꯇꯧꯏ꯫ ꯖꯨꯡꯀꯨꯛꯅ, "ꯊꯣꯏꯔꯦꯝꯕ꯫" ꯊꯣꯏꯔꯦꯝꯕꯅ, "ꯅꯨꯡꯁꯤꯗꯣ ꯍꯜꯂꯛꯇ꯭ꯔꯤ ꯍꯥꯏꯌꯦ꯫" ꯖꯨꯡꯀꯨꯛ ꯇꯅꯤꯛꯂꯕ ꯈꯣꯟꯖꯦꯜꯗ, "ꯊꯣꯏꯔꯦꯝꯕ, ꯑꯩ ꯈꯪꯉꯦ꯫" ꯊꯣꯏꯔꯦꯝꯕ ꯇꯨꯃꯤꯟꯅ ꯂꯩ꯫ ꯖꯨꯡꯀꯨꯛ ꯇꯅꯤꯛ ꯇꯅꯤꯛ, "ꯊꯣꯏꯔꯦꯝꯕ, ꯑꯩ ꯀꯔꯤ ꯇꯧꯒꯅꯤ? ꯑꯩ ꯋꯥꯈꯜ ꯊꯣꯛꯇ꯭ꯔꯦ꯫ ꯃꯥꯕꯨꯁꯨ꯫" ꯀꯞꯅꯤꯡꯕ ꯍꯦꯟꯃꯟꯕꯅ ꯋꯥꯗꯨ ꯃꯈꯥ ꯇꯥꯕ ꯉꯝꯗ ꯆꯞ ꯂꯦꯞꯄꯤ꯫ ꯃꯥ ꯍꯥꯟꯅꯒꯨꯝ ꯃꯁꯥꯗꯨ ꯅꯨꯡꯉꯥꯏꯕ ꯑꯣꯏꯔꯗꯤ ꯀꯩꯁꯨ ꯈꯜꯂꯣꯏꯗꯕꯅꯤ꯫ ꯑꯗꯨꯕꯨ ꯃꯁꯥꯒ ꯉꯝꯗꯕꯒ ꯃꯥ ꯋꯥꯈꯜ ꯊꯣꯛꯄ ꯉꯝꯗꯕꯅꯤ꯫ ꯄꯥꯈꯠꯄꯁꯨ ꯐꯥꯎꯏ, ꯀꯔꯤ ꯊꯣꯛꯀꯅꯤ ꯈꯟꯕꯗ꯫ ꯊꯣꯏꯔꯦꯝꯕꯅ, "ꯖꯨꯡꯀꯨ꯫" ꯖꯨꯡꯀꯨ ꯀꯞꯅꯤꯡꯕꯗꯨ ꯐꯥꯖꯤꯜꯂꯒ, "ꯊꯣꯏꯕ, ꯊꯣꯏꯕ ꯀꯣꯜ ꯇꯧꯔꯛꯑꯝꯃꯦ꯫" ꯊꯣꯏꯔꯦꯝꯕꯅ, "ꯃꯐꯝ ꯍꯥꯏꯔꯛꯄ꯭ꯔꯥ?" "ꯍꯥꯏꯔꯛꯇꯦ꯫" "ꯅꯝꯕꯔ ꯊꯥꯔꯛꯑꯣ꯫" ꯖꯨꯡꯀꯣꯛ ꯐꯣꯟ ꯊꯝꯂꯒ ꯅꯝꯕꯔꯗꯨ ꯊꯥꯈ꯭ꯔꯦ꯫ ꯂꯩꯐꯝ ꯈꯪꯗ꯭ꯔꯗꯨꯅ ꯐꯨꯛ ꯍꯧꯒꯠꯇꯨꯅ ꯒꯥꯔꯤ ꯁꯣꯗꯨ ꯄꯨꯗꯨꯅ ꯊꯣꯛꯂꯛꯏ꯫ ꯃꯥ ꯃꯁꯥꯗꯤ ꯌꯥꯝꯅ ꯉꯝꯗ꯭ꯔꯦ, ꯑꯗꯨꯕꯨ ꯅꯨꯡꯁꯤꯒꯤꯗꯃꯛ ꯄꯨꯝꯅꯃꯛ ꯅꯥꯊꯩꯗꯨꯅ ꯊꯝꯂꯒ ꯂꯥꯛꯏ꯫ ꯃꯥꯒꯤꯗꯃꯛ ꯀꯔꯤꯁꯨ ꯅꯥꯆꯨꯡꯗ ꯑꯀꯤꯕ ꯂꯩꯇ ꯃꯐꯝ ꯈꯪꯗ ꯆꯠꯂꯤ꯫ ꯖꯨꯡꯀꯣꯛ ꯉꯥꯏꯍꯥꯛ ꯂꯩꯕꯒ ꯃꯦꯁꯦꯖ ꯂꯥꯛꯄꯒꯤ ꯃꯈꯣꯜꯗꯨꯗ ꯄꯣꯀꯦꯠꯇꯒꯤ ꯐꯣꯟꯗꯨ ꯂꯧꯊꯣꯛꯇꯨꯅ ꯌꯦꯡꯉꯤ꯫ ꯊꯣꯏꯔꯦꯝꯕꯅ ꯊꯥꯔꯛꯏꯕ ꯑꯦꯗ꯭ꯔꯦꯁꯇꯨꯗ ꯂꯥꯛꯏ꯫ ꯃꯁꯥꯗꯨ ꯋꯥꯕꯅ ꯂꯣꯏꯔꯕꯅꯤ, ꯑꯗꯨꯕꯨ ꯃꯥ ꯑꯋꯥꯕ ꯈꯥꯡꯗ ꯆꯠꯂꯤ꯫ ꯆꯤꯡꯗꯨ ꯀꯥꯕꯗ ꯃꯁꯥꯗꯨ ꯇꯞ ꯇꯥꯔꯕꯅꯤ, ꯑꯗꯨꯕꯨ ꯂꯦꯞꯄ ꯂꯩꯇꯦ, ꯆꯪꯁꯤꯜꯂꯤ꯫ ꯁꯨꯝ ꯆꯠꯂꯝꯕꯗꯒꯤ ꯎꯔꯤꯗ ꯄꯟꯗꯨꯅ ꯇꯨꯁꯤꯜꯂꯤ꯫ ꯃꯈꯣꯡꯗꯨꯁꯨ ꯈꯔ ꯁꯣꯛꯂꯦ, ꯈꯨꯅꯤꯡꯗꯨꯁꯨ ꯇꯠꯂꯦ꯫ ꯑꯃꯨꯛ ꯍꯧꯒꯠꯀꯦ ꯇꯧꯏ, ꯉꯝꯗ꯭ꯔꯦ ꯍꯧꯒꯠꯄ꯫ ꯑꯔꯩꯕ ꯊꯧꯅꯥ ꯄꯨꯝꯕ ꯄꯨꯊꯣꯛꯇꯨꯅ ꯍꯧꯒꯠꯅꯕ ꯍꯣꯠꯅꯩ꯫ ꯎꯆꯤꯟ ꯅꯥꯆꯤꯟ ꯍꯧꯒꯠꯂꯦ, ꯃꯈꯣꯡꯗꯨ ꯁꯦꯛꯂꯤ ꯁꯦꯛꯂꯤ ꯂꯥꯛꯏ꯫ ꯁꯨꯝ ꯂꯥꯛꯄꯅ ꯃꯤ ꯑꯃ ꯑꯅꯤ ꯂꯩꯔꯤꯕꯗꯨ ꯎꯔꯦ, ꯃꯐꯝꯗꯨꯗ ꯆꯪꯁꯤꯜꯂꯤ꯫ ꯅꯨꯄꯥ ꯑꯃ ꯆꯪꯁꯤꯜꯂꯛꯇꯨꯅ ꯊꯕꯥꯛꯇ ꯀꯥꯎꯔꯛꯏ꯫ ꯖꯨꯡꯀꯣꯛ ꯁꯥꯐꯨꯗꯨꯅ ꯎꯞꯄꯒ ꯇꯥꯏ꯫ ꯇꯞꯅ ꯍꯧꯒꯠꯂꯛꯀꯦ ꯇꯧꯏ, ꯅꯪꯗꯦ, ꯅꯨꯄꯥ ꯑꯃ ꯂꯥꯛꯇꯨꯅ ꯍꯟꯖꯤꯟ ꯍꯟꯖꯤꯟ ꯀꯥꯎꯁꯤꯜꯂꯤ꯫ ꯖꯨꯡꯀꯣꯛ ꯍꯧꯒꯠꯄ ꯉꯝꯗ꯭ꯔꯦ꯫ ꯅꯨꯄꯥ ꯈꯔꯗꯨꯅ ꯖꯨꯡꯀꯣꯛꯇꯨ ꯐꯅ ꯐꯖꯅ ꯐꯨꯔꯦ꯫ ꯊꯣꯏꯔꯦꯝꯕꯗꯨ ꯆꯪꯂꯛꯇꯨꯅ, "ꯑꯣ, ꯂꯣꯏ ꯁꯣꯛꯑꯦ ꯗꯗꯥ꯫ ꯅꯠꯇꯦ, ꯅꯣꯏꯕꯨ ꯀꯩꯒꯤꯅꯣ ꯑꯁꯨꯛ ꯊꯤꯅ ꯐꯨꯕꯤꯔꯤꯁꯤꯕꯣ?" ꯖꯨꯡꯀꯣꯛ ꯏꯅ ꯏꯇꯩ ꯇꯩꯈꯩ ꯇꯞꯅ ꯌꯦꯡꯂꯛꯏ꯫ ꯊꯣꯏꯕꯅ ꯖꯨꯡꯀꯣꯛꯀꯤ ꯐꯨꯔꯤꯠ ꯄꯥꯏꯔꯒ ꯆꯤꯡꯈꯠꯂꯤ, ꯑꯗꯨꯒ ꯃꯨꯟꯅ ꯌꯦꯡꯉꯤ꯫ ꯖꯨꯡꯀꯣꯛ ꯁꯣꯜꯂꯤ ꯁꯣꯜꯂꯤ, "ꯊꯣꯏ, ꯊꯣꯏꯕ, ꯕꯦꯝꯇꯥꯗꯣ, ꯃꯥꯒꯤ ꯃꯍꯨꯠ ꯑꯩꯕꯨ ꯍꯥꯠꯂꯣ, ꯃꯥꯕꯨ ꯀꯜꯂꯣ꯫" ꯊꯣꯏꯕ ꯅꯣꯛꯂꯒ, "ꯍꯥ, ꯀꯔꯤꯕ?" ꯖꯨꯡꯀꯣꯛꯄꯨ ꯑꯃꯨꯛ ꯀꯥꯎꯊꯣꯛꯈꯤ꯫ ꯖꯨꯡꯀꯣꯛ ꯎꯞꯄꯒ ꯇꯥꯏ, ꯃꯆꯤꯟꯗ, "ꯕꯦꯝ, ꯕꯦꯝꯕꯨ ꯀꯟꯕꯤꯌꯨ꯫" ꯊꯣꯏꯕ ꯁꯥꯎꯅ ꯆꯪꯂꯛꯇꯨꯅ ꯖꯨꯡꯀꯣꯛꯀꯤ ꯃꯅꯪꯒꯟꯗ ꯆꯕꯦꯠ ꯆꯕꯦꯠ ꯅꯦꯠꯂꯤ꯫ ꯖꯨꯡꯀꯣꯛ ꯀꯔꯤꯁꯨ ꯇꯧꯕ ꯉꯝꯗ ꯃꯄꯤ ꯆꯤꯟꯊꯅ ꯈꯥꯡꯉꯤ꯫ "ꯗꯗꯥ!" ꯅꯨꯡꯁꯤꯒꯤ ꯃꯈꯣꯟꯗꯨ ꯇꯥꯕꯗꯒꯤ ꯍꯦꯟꯅ ꯋꯥꯕ ꯍꯥꯏꯕꯗꯨ ꯑꯣꯏꯔꯦ꯫ ꯃꯆꯤꯜ ꯂꯦꯡꯕꯗꯤ ꯉꯝꯖꯗ, ꯀꯞꯄ ꯅꯠꯇꯅ ꯀꯔꯤꯁꯨ ꯇꯧꯕ ꯉꯝꯗ ꯀꯞꯂꯤ ꯌꯥꯝ ꯆꯥꯛꯅ꯫ "ꯊꯣꯏ, ꯗꯗꯥ ꯀꯩ ꯇꯧ ꯍꯥꯏꯕꯅꯣ? ꯅꯪꯒꯨꯝꯅ ꯃꯥꯁꯨ?" ꯍꯥꯏꯕꯒ ꯅꯪꯗꯦ꯫ "ꯍꯦꯔꯣꯅꯤꯅ ꯑꯩꯈꯣꯏꯅ ꯃꯐꯝ ꯍꯥꯏꯗ꯭ꯔꯁꯨ ꯍꯦꯛꯇ ꯄꯥꯏꯔꯛꯏꯅꯦ꯫ ꯅꯠꯇꯦ, ꯁꯤꯗꯕꯨ ꯍꯦꯔꯣ ꯍꯥꯏꯗꯅ ꯀꯅꯥꯗ ꯍꯥꯏꯗꯣꯏꯅꯣ?" ꯖꯨꯡꯀꯣꯛꯅ, "ꯊꯣꯏ, ꯊꯣꯏꯕ꯫" "ꯅꯠꯇꯦ, ꯅꯪꯕꯨ ꯅꯪꯒ ꯊꯦꯡꯅꯗꯅꯕ ꯂꯥꯏ ꯈꯨꯔꯨꯝꯃꯨ ꯍꯥꯏꯈꯤꯗꯥꯏꯅꯦ? ꯉꯁꯤꯗꯤ ꯊꯦꯡꯅꯔꯦ꯫ ꯅꯪꯅ ꯇꯧꯅꯤ ꯍꯥꯏꯗꯣ ꯇꯧꯔꯣꯗꯅ꯫" ꯑꯗꯨ ꯍꯥꯏꯔꯒ ꯀꯔꯦꯝꯅꯅ ꯅꯣꯛꯂꯛꯏ꯫ ꯖꯨꯡꯀꯣꯛ ꯎꯄꯥꯏ ꯂꯩꯇ ꯃꯥꯒꯤ ꯕꯦꯝꯗ ꯌꯦꯡꯂꯛꯏ꯫ ꯃꯈꯨꯠꯇꯨꯅ ꯃꯅꯤꯡꯗ ꯄꯨꯜꯂꯤ, ꯃꯈꯣꯡꯁꯨ ꯄꯨꯜꯂꯤ꯫ ꯃꯉꯣꯟꯗ ꯌꯦꯡꯗꯨꯅ ꯀꯞꯂꯤꯕꯗꯨ ꯎꯕꯗ ꯍꯦꯟꯅ ꯄꯥꯡꯒꯜ ꯊꯣꯛꯇ꯭ꯔꯦ꯫ ꯖꯨꯡꯀꯣꯛ ꯃꯄꯤ ꯇꯥꯅ ꯃꯈꯨꯠ ꯇꯤꯡꯊꯣꯛꯂꯛꯏ꯫ ꯅꯨꯡꯁꯤꯕꯨ ꯂꯥꯛꯑꯣ ꯍꯥꯏꯅ ꯍꯥꯏꯔꯤ꯫ ꯊꯣꯏꯕ ꯅꯣꯛꯇꯨꯅ ꯅꯨꯡꯁꯤꯒꯤ ꯃꯅꯥꯛꯇ ꯂꯥꯛꯏ꯫ ꯅꯨꯡꯁꯤ ꯀꯤꯅ ꯌꯦꯡꯂꯛꯏ꯫ ꯅꯨꯡꯁꯤꯒꯤ ꯄꯨꯜꯂꯤꯕꯁꯤꯡꯗꯨ ꯊꯥꯗꯣꯛꯇꯨꯅ ꯖꯨꯡꯀꯣꯛꯅ ꯂꯩꯔꯤꯕ ꯑꯗꯨꯗ ꯄꯨꯔꯛꯏ꯫ ꯅꯨꯡꯁꯤ ꯆꯪꯁꯤꯟꯗꯨꯅ ꯖꯨꯡꯀꯣꯛꯄꯨ ꯀꯣꯟꯖꯩ꯫ ꯉꯥꯏꯍꯥꯛ ꯑꯅꯤꯗꯨ ꯀꯣꯟꯁꯤꯟꯅꯗꯨꯅ ꯀꯞꯃꯤꯟꯅꯩ꯫ "ꯗꯗꯥ, ꯅꯪ ꯀꯩꯒꯤ ꯂꯥꯛꯏꯅꯣ? ꯃꯣꯏꯅ ꯅꯪꯕꯨ ꯍꯥꯠꯅꯤ ꯍꯥꯏꯕꯅꯦ꯫ ꯅꯪ ꯍꯟꯈ꯭ꯔꯣ꯫ ꯀꯩꯒꯤ ꯃꯐꯝꯁꯤꯗ ꯂꯥꯛꯄꯅꯣ?" ꯖꯨꯡꯀꯣꯛ ꯅꯣꯛꯃꯤ ꯅꯣꯛꯃꯤ꯫ ꯊꯋꯥꯏ ꯑꯣꯏꯔꯤꯕ ꯅꯪꯅ ꯃꯐꯝꯁꯤꯗ ꯂꯩꯈ꯭ꯔꯕ ꯍꯛꯆꯥꯡꯅ ꯃꯇꯧ ꯀꯔꯝꯅ ꯂꯩꯕ ꯉꯝꯒꯅꯤ? ꯊꯋꯥꯏꯒꯤ ꯃꯅꯥꯛꯇ ꯆꯠꯅꯤꯡꯕ ꯇꯥꯕꯅꯤ꯫ ꯊꯋꯥꯏ ꯌꯥꯎꯗꯅ ꯍꯛꯆꯥꯡ ꯂꯩꯕ ꯉꯝꯗꯦ꯫" ꯅꯨꯡꯁꯤ ꯀꯞꯂꯒ, "ꯑꯗꯨ ꯑꯣꯏꯔꯁꯨ꯫" ꯊꯣꯏꯕꯅ ꯆꯤꯡꯏ꯫ ꯖꯨꯡꯀꯨꯛ ꯄꯥꯈꯠꯅ ꯃꯈꯨꯠ ꯇꯤꯡꯊꯣꯔꯛꯏ꯫ ꯅꯨꯡꯁꯤꯁꯨ ꯇꯤꯡꯊꯣꯔꯛꯏ꯫ ꯁꯝꯅꯕꯗꯤ ꯉꯝꯗ ꯀꯞꯂꯒ, "ꯕꯦꯝ!" ꯅꯨꯡꯁꯤꯕꯨ ꯁꯣꯔꯣ ꯁꯣꯔꯣ ꯆꯤꯡꯗꯨꯅ ꯄꯨꯏ꯫ ꯅꯨꯡꯁꯤ ꯈꯥꯡꯕ ꯉꯝꯗ ꯊꯣꯏꯕꯅ ꯄꯥꯏꯔꯤꯕ ꯁꯝꯗꯨꯗ ꯌꯥꯟꯖꯩ꯫ ꯑꯅꯤꯗꯨꯒꯤ ꯃꯇꯧꯗꯨ ꯌꯦꯡꯗꯨꯅ ꯅꯣꯛꯂꯤ ꯂꯩꯔꯤꯕ ꯅꯨꯄꯥ ꯈꯔꯗꯨ ꯊꯃꯣꯏ ꯄꯦꯟꯅ꯫ ꯑꯗꯨꯛ ꯅꯨꯡꯁꯤꯕ ꯃꯇꯧꯗꯨꯗ ꯀꯔꯤꯒꯤ ꯊꯃꯣꯏ ꯄꯦꯟꯅ ꯅꯣꯛꯄꯅꯣ? ꯅꯨꯡꯁꯤ ꯍꯩꯇꯦ, ꯀꯔꯤ ꯊꯃꯣꯏꯅꯣ? ꯖꯨꯡꯀꯨꯛ ꯑꯋꯥꯕ ꯄꯨꯝꯕ ꯈꯥꯡꯕ ꯉꯝꯗ ꯀꯞꯂꯤ꯫ "ꯗꯗꯥ, ꯅꯪ ꯍꯧꯒꯠꯂꯣ!" ꯅꯨꯡꯁꯤꯅ ꯂꯥꯎꯔꯛꯄꯅꯤ꯫ ꯖꯨꯡꯀꯨꯛ ꯃꯥꯒꯤ ꯕꯦꯝꯒꯤ ꯋꯥꯍꯩꯗꯨꯅ ꯊꯧꯅꯥ ꯑꯣꯏꯗꯨꯅ ꯍꯧꯒꯠꯂꯛꯏ꯫ ꯎꯇꯨꯞ ꯑꯃ ꯂꯥꯝꯗꯨꯅ ꯄꯣꯔꯛꯏ꯫ ꯊꯣꯏꯕꯅ ꯂꯩꯔꯤꯕ ꯃꯐꯝ ꯇꯝꯅ ꯂꯥꯛꯏ, ꯑꯁꯥꯎꯕ ꯑꯃꯒ ꯂꯣꯏꯅꯅ ꯅꯨꯄꯥ ꯑꯗꯨ꯫ ꯅꯨꯡꯁꯤ ꯀꯞꯂꯒ, "ꯗꯗꯥ!" ꯊꯣꯏꯕꯅ ꯅꯨꯡꯁꯤꯒꯤ ꯃꯅꯥꯛꯇ ꯁꯨꯝ ꯆꯪꯁꯤꯜꯂꯛꯏ꯫ ꯅꯨꯡꯁꯤ ꯀꯤꯅ ꯀꯞꯂꯤ꯫ ꯖꯨꯡꯀꯨꯛ ꯆꯪꯁꯤꯜꯂꯛꯇꯨꯅ ꯊꯣꯏꯕꯒꯤ ꯃꯀꯣꯛꯇ ꯊꯣꯝꯃꯤ꯫ "ꯏꯃꯥ!" ꯖꯨꯡꯀꯨꯛ ꯁꯥꯎꯅ ꯊꯣꯏꯕꯒꯤ ꯃꯀꯣꯛꯇ ꯍꯟꯖꯤꯟ ꯍꯟꯖꯤꯟ ꯊꯣꯝꯃꯤ꯫ ꯅꯨꯄꯥ ꯑꯃꯅ ꯖꯨꯡꯀꯨꯛꯇ ꯅꯣꯡꯃꯩꯅ ꯀꯥꯞꯄꯛꯏ꯫ ꯅꯨꯡꯁꯤ ꯄꯥꯈꯠꯅ, "ꯗꯗꯥ!" ꯄꯥꯏꯔꯝꯕ ꯆꯩꯗꯨ ꯊꯥꯗꯈꯤ꯫ ꯅꯨꯄꯥ ꯑꯗꯨ ꯊꯣꯏꯔꯦꯝꯕꯒꯤ ꯀꯥꯡꯕꯨꯅ ꯐꯥꯖꯤꯟꯈꯤ꯫ ꯑꯃꯔꯣꯝꯗꯅ ꯊꯕꯥ ꯀꯞꯄ ꯂꯦꯞꯇꯦ, ꯂꯩꯍꯤꯁꯨ ꯀꯞꯄꯤ, ꯃꯃꯥ ꯃꯆꯥ ꯀꯞꯃꯤꯟꯅꯩ꯫ ꯔꯤꯆꯥꯔꯗꯇꯨ ꯆꯦꯟꯁꯤꯜꯂꯛꯏ꯫ ꯅꯨꯡꯁꯤ ꯆꯪꯁꯤꯜꯂꯛꯇꯨꯅ ꯖꯨꯡꯀꯨꯛꯄꯨ ꯀꯣꯟꯁꯤꯟꯕꯤ꯫ "ꯗꯗꯥ, ꯅꯪ ꯀꯩꯁꯨ ꯇꯧꯕ ꯌꯥꯔꯣꯏ꯫" ꯖꯨꯡꯀꯨꯛ ꯅꯣꯛꯃꯤ ꯅꯣꯛꯃꯤ, "ꯕꯦꯝ꯫" ꯕꯦꯕ꯫" ꯊꯣꯏꯔꯦꯝꯕꯅ, "ꯍꯣꯁꯄꯤꯇꯥꯜꯗ ꯆꯠꯅꯕ ꯇꯧꯁꯦ꯫" ꯑꯁꯨꯝꯅ ꯖꯨꯡꯀꯣꯛꯄꯨ ꯍꯣꯁꯄꯤꯇꯥꯜ ꯇꯝꯅ ꯄꯨꯔꯛꯏ꯫ ꯖꯨꯡꯀꯣꯛꯇꯤ ꯒ꯭ꯌꯥꯟ ꯃꯥꯡꯈ꯭ꯔꯦ, ꯃꯁꯥ ꯉꯝꯗꯕꯒ ꯒ꯭ꯌꯥꯟ ꯇꯥꯈꯤꯗ꯭ꯔꯦ꯫ ꯅꯨꯡꯁꯤ ꯀꯞꯂꯒ ꯖꯨꯡꯀꯣꯛꯄꯨ ꯀꯣꯟꯖꯩ꯫ ꯊꯣꯏꯔꯦꯝꯕꯅ ꯒꯥꯔꯤꯗꯨ ꯁ꯭ꯄꯤꯗ ꯀꯟꯅ ꯊꯧꯔꯤ꯫ ꯔꯤꯆꯥꯔꯗꯁꯨ ꯄꯥꯈꯠꯅ ꯇꯣꯡꯉꯤ꯫ ꯊꯣꯏꯔꯦꯝꯕꯅꯗꯤ ꯍꯥꯏ, "ꯅꯨꯡꯁꯤ, ꯀꯩꯝ ꯇꯧꯔꯣꯏ, ꯀꯞꯀꯅꯨ꯫" ꯑꯗꯨꯕꯨ ꯇꯥꯗꯦ, ꯅꯨꯡꯁꯤ ꯇꯥꯗꯦ, ꯑꯗꯨꯝ ꯀꯞꯄꯤ꯫ ꯃꯥꯒꯤ ꯑꯁꯨꯛ ꯃꯄꯣꯛ ꯊꯤꯕ ꯄꯨꯟꯁꯤ ꯑꯁꯤꯗ ꯃꯥꯒꯤ ꯗꯗꯥꯕꯨꯁꯨ ꯆꯤꯡꯁꯤꯟꯕꯤꯔꯦꯀꯣ ꯈꯟꯕꯗ ꯍꯦꯟꯅ ꯃꯁꯥꯅ ꯃꯁꯥꯕꯨ ꯋꯥꯔꯧꯖꯩ꯫ ꯑꯁꯨꯝꯅ ꯍꯣꯁꯄꯤꯇꯥꯜ ꯌꯧꯔꯦ꯫ ꯖꯨꯡꯀꯣꯛꯄꯨ ꯔꯤꯆꯥꯔꯗ ꯑꯃꯗꯤ ꯊꯣꯏꯔꯦꯝꯕ ꯃꯈꯣꯏ ꯑꯅꯤꯅ ꯊꯥꯡꯗꯨꯅ ꯄꯨꯔꯛꯏ꯫ ꯑꯁꯨꯝꯅ ꯖꯨꯡꯀꯣꯛ ꯑꯣꯄꯔꯦꯁꯟ ꯊꯤꯌꯦꯇꯔꯗ ꯄꯨꯁꯤꯟꯈ꯭ꯔꯦ꯫ ꯅꯨꯡꯁꯤ ꯀꯞꯄ ꯂꯦꯞꯇꯦ꯫ ꯔꯤꯆꯥꯔꯗꯅ ꯃꯆꯤꯟꯕꯨ ꯊꯦꯝꯖꯤꯟꯕꯤ꯫ ꯅꯨꯡꯁꯤ ꯀꯞꯅ ꯀꯞꯅ, "ꯑꯩꯒꯤꯗꯃꯛꯇ ꯗꯗꯥꯅ ꯅꯣꯡꯃꯩ ꯄꯥꯟꯕꯅꯦ꯫ ꯇꯥꯆꯧ, ꯗꯗꯥ ꯀꯩꯁꯨ ꯇꯧꯔꯣꯏꯗ꯭ꯔꯥ?" ꯊꯣꯏꯔꯦꯝꯕꯅ, "ꯅꯨꯡꯁꯤ, ꯅꯪꯒꯤ ꯗꯗꯥ ꯀꯩꯁꯨ ꯇꯧꯔꯣꯏꯌꯦ꯫ ꯑꯩꯕꯨ ꯊꯥꯖꯧ, ꯃꯥ ꯀꯩꯁꯨ ꯇꯧꯔꯣꯏ꯫" "ꯗꯗꯥ ꯀꯩꯁꯨ ꯇꯧꯕ ꯌꯥꯔꯣꯏ꯫ ꯑꯩ ꯂꯩꯔꯤꯉꯩꯗ ꯗꯗꯥ ꯀꯩꯁꯨ ꯇꯧꯕ ꯌꯥꯔꯣꯏ꯫" ꯔꯤꯆꯥꯔꯗꯇꯨ ꯃꯆꯤꯟꯕꯨ ꯀꯣꯟꯁꯤꯟꯕꯤ꯫ ꯄꯨꯡ ꯈꯔꯒꯤ ꯃꯇꯨꯡꯗ ꯊꯣꯏꯔꯦꯝꯕꯅ, "ꯗꯥꯛꯇꯔ!" ꯗꯥꯛꯇꯔ ꯑꯗꯨ ꯅꯣꯛꯃꯤ ꯅꯣꯛꯃꯤ, "ꯃꯈꯨꯠꯇ ꯄꯥꯟꯕ ꯑꯣꯏꯕꯅ ꯀꯩꯁꯨ ꯇꯧꯗ꯭ꯔꯦ꯫ ꯅꯣꯡꯃꯩ ꯃꯔꯨꯗꯨꯁꯨ ꯂꯧꯊꯣꯛꯈ꯭ꯔꯦ꯫ ꯏ ꯆꯠꯄ ꯍꯦꯟꯃꯟꯕꯅ ꯒ꯭ꯌꯥꯟ ꯈꯖꯤꯛ ꯃꯥꯡꯕꯅꯦ꯫" ꯅꯨꯡꯁꯤ ꯍꯔꯥꯎꯅ, "ꯗꯥꯛꯇꯔ, ꯗꯗꯥ ꯀꯩꯁꯨ ꯇꯧꯔꯔꯣꯏꯀꯣ?" "ꯄꯥꯈꯠꯄꯤꯒꯅꯨ꯫ ꯖꯨꯡꯀꯣꯛ ꯀꯔꯤꯁꯨ ꯇꯧꯗ꯭ꯔꯦ꯫ ꯎꯅꯕ ꯌꯥꯔꯅꯤ꯫" ꯊꯣꯏꯔꯦꯝꯕꯒ ꯗꯥꯛꯇꯔ ꯑꯗꯨꯒ ꯈꯨꯠ ꯁꯣꯛꯅꯩ꯫ "Thank you, doctor." Doctor ꯑꯗꯨꯅ, "ꯃꯣꯁ welcome." ꯖꯨꯡꯀꯣꯛ ꯒ꯭ꯌꯥꯟ ꯈꯖꯤꯛ ꯂꯥꯛꯏ꯫ ꯃꯤꯠ ꯄꯥꯡꯂꯛꯄꯗ ꯅꯨꯄꯤꯗꯨ ꯃꯥꯕꯨ ꯌꯦꯡꯗꯨꯅ ꯃꯄꯤ ꯆꯤꯟꯊꯅ ꯂꯩꯔꯝꯃꯤ꯫ ꯖꯨꯡꯀꯨꯛ ꯇꯞꯅ, "ꯕꯦꯝ꯫" "ꯗꯗꯥ, ꯅꯪ ꯀꯩꯁꯨ ꯇꯧꯗ꯭ꯔꯕꯣ?" "ꯎꯝ, ꯗꯗꯥ ꯀꯩꯝꯇ ꯇꯧꯗꯤꯌꯦ꯫ ꯀꯩꯒꯤ ꯀꯞꯄꯤꯅꯣ?" ꯊꯣꯏꯔꯦꯝꯕꯒ ꯔꯤꯆꯥꯔꯗꯀꯁꯨ ꯆꯪꯂꯛꯑꯝꯃꯤ꯫ ꯊꯣꯏꯔꯦꯝꯕꯅ, "ꯒ꯭ꯌꯥꯟ ꯂꯥꯛꯑꯝꯃꯦꯗꯅ?" ꯖꯨꯡꯀꯨꯛꯅ, "ꯎꯝ꯫" ꯔꯤꯆꯥꯔꯗꯅ ꯑꯃꯨꯛ, "ꯉꯥꯏꯍꯥꯛ ꯂꯩꯔꯒ ꯍꯟꯕ ꯌꯥꯔꯅꯤ꯫" ꯅꯨꯡꯁꯤ ꯍꯧꯖꯤꯛꯇꯗ ꯒ꯭ꯌꯥꯟ ꯈꯔ ꯇꯥꯏ꯫ ꯑꯁꯨꯝꯅ ꯖꯨꯡꯀꯨꯛ ꯍꯣꯏ ꯀꯔꯤꯁꯨ ꯍꯦꯟꯅ ꯁꯣꯛꯇꯕꯅꯤꯅ ꯑꯗꯨꯝ ꯗꯤꯁꯆꯥꯔꯖ ꯇꯧꯔꯛꯑꯦ꯫ ꯅꯨꯡꯁꯤ ꯍꯣꯏꯁꯨ ꯌꯨꯝ ꯌꯧꯔꯦ꯫ ꯊꯕꯥ ꯃꯥꯡꯒꯣꯜꯗ ꯐꯝꯂꯝꯕꯅꯤ, ꯃꯈꯣꯏ ꯂꯥꯛꯄ ꯎꯕꯗ ꯆꯦꯟꯁꯤꯜꯂꯛꯏ꯫ "ꯕꯦꯝ, ꯏꯅꯝꯃ!" ꯔꯤꯆꯥꯔꯗꯅ, "ꯃꯇꯝꯁꯨ ꯊꯦꯡꯖꯤꯜꯂꯦ, ꯆꯪꯅꯕ ꯇꯧꯔꯁꯦ, ꯂꯥꯛꯑꯣ꯫" ꯊꯕꯥꯅ, "ꯍꯣꯏ꯫" ꯑꯁꯨꯝꯅ ꯆꯪꯂꯛꯏ꯫ ꯅꯨꯡꯁꯤꯅ ꯋꯥꯔꯤ ꯄꯨꯝꯕ ꯂꯤꯗꯨꯅ ꯈꯪꯍꯜꯂꯤ꯫ ꯊꯣꯏꯕꯅ ꯐꯥꯗꯨꯅ ꯄꯨꯔꯛꯄ, ꯑꯗꯨꯒ ꯃꯥꯕꯨ ꯄꯨꯟꯗꯨꯅ ꯖꯨꯡꯀꯣꯛꯇ ꯀꯣꯜ ꯇꯧꯕ, ꯖꯨꯡꯀꯣꯛ ꯂꯥꯛꯄꯗ ꯃꯈꯣꯏ ꯃꯌꯥꯝꯅ ꯐꯨꯕ, ꯃꯥꯕꯨ ꯆꯤꯡꯗꯨꯅ ꯄꯨꯔꯛꯄ, ꯖꯨꯡꯀꯣꯛ ꯅꯣꯡꯃꯩꯅ ꯄꯥꯟꯕ, ꯋꯥꯔꯤ ꯄꯨꯝꯕ ꯂꯤꯗꯨꯅ ꯈꯪꯍꯜꯂꯤ꯫ ꯊꯕꯥꯅ, "ꯍꯥ, ꯏꯕꯨꯡꯉꯣꯗꯨꯗꯤ ꯀꯔꯤꯁꯨ ꯇꯧꯗ꯭ꯔꯕ꯭ꯔꯥ?" "ꯎꯝ, ꯇꯧꯗ꯭ꯔꯦ꯫ ꯗꯗꯥꯗꯣ ꯃꯣꯏ ꯃꯌꯥꯝꯅ ꯌꯥꯝ ꯐꯨꯈꯤꯕꯅꯦ꯫" ꯔꯤꯆꯥꯔꯗꯅ ꯊꯦꯝꯖꯤꯟꯕꯤꯔꯛꯏ꯫ "ꯌꯥꯔꯦꯁꯦ, ꯌꯥꯔꯦꯁꯦ꯫" ꯑꯁꯣꯝꯗꯅ ꯁꯅꯥꯇꯣꯝꯕꯅ ꯃꯆꯥꯕꯨ ꯀꯧꯔꯛꯏ꯫ "ꯊꯣꯏꯕ꯫" ꯖꯨꯡꯀꯣꯛꯅ, "ꯕꯕꯥ꯫" "ꯅꯪꯅ ꯀꯔꯤꯁꯨ ꯍꯥꯏꯔꯝꯗꯅ ꯆꯠꯂꯤꯕꯁꯦ ꯀꯔꯤꯒꯤꯅꯣ?" ꯖꯨꯡꯀꯣꯛ ꯇꯞꯅ, "ꯕꯕꯥ꯫" "ꯅꯄꯥ ꯑꯩꯕꯨ ꯅꯨꯡꯁꯤꯗ꯭ꯔꯕꯣ? ꯅꯪꯅ ꯍꯥꯏꯔꯝꯗꯅ ꯆꯠꯈ꯭ꯔꯒ ꯕꯕꯥ ꯅꯨꯡꯉꯥꯏꯅ ꯂꯩꯕ ꯉꯝꯒꯅꯤ ꯈꯟꯕ꯭ꯔꯣ?" "ꯕꯕꯥ, ꯅꯆꯥ ꯂꯥꯟꯖꯔꯦ꯫" "ꯃꯇꯨꯡꯗ ꯇꯧꯒꯅꯨꯀꯣ꯫" "ꯎꯝ, ꯇꯧꯖꯔꯣꯏ꯫" "ꯐꯔꯦ, ꯐꯔꯦ, ꯅꯪꯁꯨ ꯋꯥꯔꯝꯃꯅꯤ, ꯄꯣꯊꯥꯖꯔꯣ꯫ ꯅꯁꯥ ꯉꯝꯗ ꯉꯝꯗ꯭ꯔꯗꯤ ꯍꯥꯏꯔꯛꯎꯀꯣ꯫" ꯖꯨꯡꯀꯣꯛ ꯃꯉꯛꯇꯨ ꯅꯣꯝꯃꯤ꯫ ꯁꯅꯥꯇꯣꯝꯕ ꯊꯣꯛꯈ꯭ꯔꯦ꯫ ꯖꯨꯡꯀꯣꯛ ꯇꯞꯅ ꯃꯃꯤꯠ ꯎꯏꯁꯤꯜꯂꯤ꯫ ꯇꯟꯖꯥꯗꯨꯗ ꯕꯦꯝ ꯀꯣꯂꯤꯡ꯫ ꯖꯨꯡꯀꯣꯛ ꯅꯣꯛꯃꯤ ꯅꯣꯛꯃꯤ꯫ "ꯕꯦꯝ꯫" ꯅꯨꯡꯁꯤꯅ, "ꯗꯗꯥ, ꯇꯨꯝꯃꯕꯣ?" "ꯑꯄꯪꯕꯤ, ꯇꯨꯝꯃꯒꯕꯨ ꯐꯣꯟ ꯄꯥꯏꯔꯛꯀꯗ꯭ꯔꯥ?" "ꯎꯝ꯫" "ꯌꯨꯝ ꯌꯧꯔꯕꯣ?" "ꯎꯝ, ꯌꯧꯔꯦ, ꯉꯥꯏꯍꯥꯛ ꯑꯣꯏꯔꯦ꯫" "ꯕꯦꯝ꯫" "ꯗꯗꯥ, ꯅꯪ ꯅꯥꯕ꯭ꯔꯥ ꯃꯣꯏꯅ ꯐꯨꯕꯗꯣ?" "ꯅꯥꯗꯦꯗ꯫" "ꯅꯆꯤꯟ ꯊꯤꯅꯨ, ꯅꯪ ꯀꯞꯄꯤꯗꯨꯗꯤ꯫" ꯖꯨꯡꯀꯣꯛ ꯇꯞꯅ ꯅꯨꯡꯁꯤꯅ, "ꯗꯗꯥꯕꯨ ꯀꯞꯄ꯭ꯔꯅꯦ?" "ꯎꯝ, ꯀꯞꯄꯦ꯫" "ꯅꯪꯁꯨ ꯀꯞꯄꯤꯗꯨꯗꯤ?" "ꯑꯗꯨꯗꯤ ꯗꯗꯥ ꯐꯨꯕꯒꯤꯅꯦ꯫" "ꯅꯪꯗꯣ ꯊꯣꯏꯒꯨꯝ ꯃꯈꯣꯏꯅ꯫" ꯅꯨꯡꯁꯤ ꯇꯥꯕ ꯉꯝꯗ, "ꯗꯗꯥ꯫" ꯖꯨꯡꯀꯣꯛ ꯋꯥ ꯉꯥꯡꯕ ꯉꯝꯗ꯭ꯔꯦ꯫ "ꯗꯗꯥ, ꯅꯪ ꯀꯞꯄꯤꯔꯣ?" ꯖꯨꯡꯀꯣꯛ ꯅꯣꯛꯃꯤ ꯅꯣꯛꯃꯤ, "ꯀꯞꯇꯦ꯫" "ꯑꯩꯁꯦ ꯌꯥꯝ ꯐꯠꯇꯦꯀꯣ?" "ꯀꯅꯥ ꯍꯥꯏꯕ?" "ꯑꯩꯅ꯫" ꯖꯨꯡꯀꯣꯛ ꯋꯥ ꯊꯩꯗꯣꯔꯛꯏ꯫ "ꯐꯔꯦ, ꯐꯔꯦ, ꯄꯣꯊꯥꯅꯕ ꯇꯧꯔꯣ ꯅꯪꯁꯨ꯫" "ꯎꯝ꯫" "Good night." "Good night." ꯃꯇꯝꯗꯤ ꯈꯪꯍꯧꯗꯦ, ꯖꯨꯡꯀꯣꯛꯁꯨ ꯇꯞꯅ ꯇꯞꯅ ꯐꯔꯛꯄꯅ ꯐꯖꯅ ꯐꯔꯦ꯫ ꯅꯨꯄꯤ ꯅꯨꯄꯥ ꯑꯅꯤꯅ ꯈꯧꯔꯥꯡꯅ ꯉꯥꯏꯖꯔꯛꯄ ꯅꯨꯃꯤꯠꯇꯨ ꯌꯧꯁꯤꯜꯂꯛꯑꯦ꯫ ꯄꯥꯝꯃꯨꯕ ꯃꯥꯒꯤ ꯉꯛꯁꯝꯗ ꯍꯨꯛꯆꯒꯦ ꯈꯟꯅ ꯂꯦꯡꯂꯤ ꯀꯨꯟꯗꯣ ꯂꯩꯔꯥꯡ ꯃꯍꯥꯛꯇꯨ ꯑꯁꯣꯏꯕ ꯌꯥꯎꯍꯟꯗ ꯆꯦꯛꯁꯤꯟꯅ ꯂꯦꯡꯂꯤ꯫ ꯂꯩꯀꯥꯏꯒꯤ ꯅꯨꯄꯤ ꯃꯆꯥ ꯑꯅꯤꯅ ꯅꯥꯀꯟ ꯅꯥꯀꯟꯗ ꯐꯝꯗꯨꯅ ꯅꯣꯛꯃꯤ ꯅꯣꯛꯃꯤ ꯇꯧꯕ ꯁꯛꯇꯝꯒ ꯂꯣꯏꯅꯅ ꯇꯞꯅ ꯏꯪꯅ ꯈ꯭ꯋꯥꯡꯗ ꯊꯝꯕꯥꯜ ꯂꯩꯈꯣꯛꯅ ꯇꯥꯡꯖ ꯔꯥꯅꯤ ꯐꯤ ꯖꯥꯂꯦꯝꯕꯨ ꯃꯆꯨꯗ ꯔꯦꯠꯅ ꯃꯄꯥꯟ ꯍꯛꯄ ꯑꯃ ꯏꯜꯂꯤ꯫ ꯀꯦꯃꯦꯔꯥꯃꯦꯟ ꯑꯗꯨꯅ, ꯀꯩꯅꯥꯗꯣ, ꯁꯣꯝꯗ ꯈꯤꯇ꯫ ꯌꯥꯔꯦ, ꯌꯥꯔꯦ꯫" ꯅꯨꯡꯁꯤ ꯅꯣꯛꯃꯤ ꯅꯣꯛꯃꯤ ꯀꯦꯃꯦꯔꯥꯗꯨꯗ ꯌꯦꯡꯉꯤ꯫ ꯇꯥꯟꯖꯥꯗꯨꯗ ꯐꯣꯇꯣ ꯐꯖꯕ ꯑꯃ ꯀꯥꯞꯈꯤ꯫ ꯑꯁꯨꯝꯅ ꯂꯩ ꯂꯦꯡꯕ ꯂꯣꯏꯔꯗꯨꯅ, ꯂꯦꯡꯕ ꯂꯣꯏꯔꯕ ꯀꯨꯟꯗꯣꯗꯨ ꯊꯥꯡꯒꯠꯇꯨꯅ ꯅꯣꯛꯃꯤ ꯅꯣꯛꯃꯤ ꯇꯧꯅ ꯀꯦꯃꯦꯔꯥꯗ ꯌꯦꯡꯂꯛꯏ꯫ ꯇꯥꯟꯖꯥꯗꯨꯗ ꯐꯣꯇꯣ ꯐꯖꯕ ꯑꯃꯁꯨ ꯀꯥꯞꯈꯤ꯫ ꯀꯦꯃꯦꯔꯥꯃꯦꯟ ꯑꯗꯨꯅ, "ꯌꯥꯔꯦ, ꯁꯤ ꯑꯣꯏꯔꯗꯤ꯫" ꯂꯦꯡꯕ ꯂꯣꯏꯔꯕ ꯀꯨꯟꯗꯣꯗꯨ ꯃꯄꯣꯞ ꯀꯥꯏꯗ ꯊꯝꯈ꯭ꯔꯒ ꯇꯞꯅ ꯍꯧꯒꯠꯂꯛꯏ꯫ ꯑꯁꯨꯝꯅ ꯃꯅꯝꯃ ꯑꯃꯗꯤ ꯃꯕꯨꯡꯒ ꯂꯣꯏꯅꯅ ꯆꯥꯛ ꯆꯥꯃꯤꯟꯅꯔꯤ꯫ ꯅꯨꯡꯁꯤ ꯃꯄꯨꯛꯅꯤꯡ ꯅꯨꯡꯁꯤꯅ ꯀꯞꯂꯛꯏ꯫ ꯔꯤꯆꯥꯔꯗ ꯇꯞꯅ, "ꯕꯦꯕ, ꯅꯪꯒꯤ ꯅꯨꯡꯉꯥꯏ ꯌꯥꯏꯐꯕ ꯇꯥꯡꯈꯠꯂꯛꯄꯗ ꯀꯔꯤꯒꯤ ꯀꯞꯄꯅꯣ? ꯀꯞꯀꯅꯨ꯫" ꯊꯕꯥꯅ, "ꯁꯦ, ꯁꯦ, ꯏꯅꯝꯃ ꯆꯥꯛ ꯏꯟꯒꯦ꯫" ꯅꯨꯡꯁꯤ ꯇꯅꯤꯛ ꯇꯅꯤꯛꯂꯕ ꯈꯣꯟꯖꯦꯜꯗ, "ꯏꯅꯝꯃ꯫" "ꯀꯞꯀꯅꯨ, ꯀꯔꯤꯒꯤ ꯀꯞꯄꯤꯅꯣ?" "ꯏꯅꯝꯃ, ꯉꯁꯤꯗꯤ ꯃꯃꯥ ꯕꯕꯥꯗꯣ ꯃꯤꯁ ꯇꯧꯋꯦ꯫" ꯍꯥꯏꯔꯒ ꯍꯤꯛ ꯍꯤꯛ ꯀꯞꯄꯤ꯫ ꯊꯕꯥ ꯅꯨꯡꯉꯥꯏꯇꯅ, "ꯕꯦꯕ, ꯉꯁꯤꯒꯤ ꯅꯨꯡꯉꯥꯏꯔꯕ ꯃꯤꯀꯨꯞꯁꯤꯗ ꯃꯃꯥꯒ ꯕꯕꯥꯒꯗꯣ ꯂꯩꯔꯝꯃꯗꯤ ꯃꯆꯥ ꯑꯩꯒꯤ ꯅꯨꯡꯉꯥꯏꯕꯁꯦ ꯌꯥꯎꯔꯝꯒꯅꯤꯀꯣ꯫ ꯕꯦꯕ, ꯑꯩ ꯃꯃꯥ ꯕꯕꯥꯕꯨ ꯎꯅꯤꯡꯉꯦ ꯉꯁꯤꯗꯤ꯫ ꯃꯈꯣꯏꯕꯨ ꯎꯔꯛꯇꯕ ꯀꯨꯝꯖꯥ ꯃꯁꯤꯡ ꯌꯥꯝꯂꯛꯑꯦ, ꯏꯅꯝꯃ꯫" ꯊꯕꯥ ꯀꯞꯂꯒ ꯃꯆꯟꯕꯨ ꯀꯣꯟꯕꯤ꯫ ꯔꯤꯆꯥꯔꯗꯁꯨ ꯑꯗꯨ ꯃꯉꯥꯏ ꯀꯞꯂꯤ ꯃꯆꯟꯒꯤ ꯑꯗꯨꯛ ꯅꯨꯡꯁꯤꯔꯕ ꯃꯇꯧ ꯑꯗꯨꯗ꯫ ꯅꯨꯡꯁꯤ ꯊꯕꯥꯒꯤ ꯃꯊꯥꯗ ꯀꯞꯂꯤ꯫ "ꯃꯈꯣꯏ ꯌꯥꯝ ꯐꯠꯇꯦ꯫ ꯑꯩꯅ ꯎꯅꯤꯡꯕ ꯃꯇꯝꯗ ꯃꯈꯣꯏꯗꯤ ꯏꯅꯥꯛꯇ ꯂꯩꯔꯝꯗꯦ꯫ ꯑꯩꯅ ꯎꯕ ꯐꯪꯂꯣꯏꯗꯕ ꯃꯐꯝꯗ ꯂꯣꯠꯈꯤ꯫" ꯔꯤꯆꯥꯔꯗꯅ, "ꯕꯦꯕ, ꯀꯞꯀꯅꯨ꯫ ꯉꯁꯤꯒꯤ ꯅꯪꯒꯤ ꯅꯨꯡꯉꯥꯏꯔꯕ ꯃꯤꯀꯨꯞ ꯑꯁꯤꯗ ꯅꯪꯕꯨ ꯂꯩꯆꯤꯟ ꯄꯣꯛꯐꯥꯏ ꯍꯥꯡꯗꯣꯛꯇꯨꯅ ꯌꯦꯡꯂꯝꯒꯅꯤ꯫ ꯅꯪꯅ ꯀꯞꯄ ꯎꯔꯒ ꯃꯈꯣꯏꯅ ꯅꯨꯡꯉꯥꯏꯒꯗ꯭ꯔꯥ?" ꯃꯈꯣꯏꯅ ꯅꯪꯕꯨ ꯏꯈꯨꯠꯇ ꯁꯤꯟꯅꯗꯨꯅ ꯅꯃꯤꯠꯇꯒꯤ ꯅꯄꯤ ꯇꯥꯍꯟꯒꯅꯨ ꯍꯥꯏꯔꯝꯕꯅꯤ꯫ ꯑꯗꯨꯕꯨ ꯂꯥꯏꯔꯕ ꯅꯕꯨꯡ ꯑꯩꯅ ꯃꯗꯨ ꯉꯝꯈꯤꯗ꯭ꯔꯦ꯫" ꯅꯨꯡꯁꯤ ꯀꯞꯂꯒ, "ꯇꯥꯆꯧ!" ꯊꯕꯥꯅ, "ꯅꯪꯅ ꯍꯔꯥꯎ ꯍꯔꯥꯎ ꯆꯠꯈꯤꯕꯗꯣ ꯑꯩꯈꯣꯏꯅ ꯅꯨꯡꯉꯥꯏꯅ ꯂꯩꯍꯧꯗꯣꯏꯅꯤ꯫ ꯅꯪꯅ ꯑꯗꯨꯝꯅ ꯆꯠꯈ꯭ꯔꯒ ꯑꯩꯈꯣꯏ ꯅꯨꯡꯉꯥꯏꯒꯗ꯭ꯔꯥ?" "ꯏꯅꯝꯃ!" "ꯅꯪ ꯏꯅꯝꯃꯕꯨ ꯅꯨꯡꯁꯤꯗ꯭ꯔꯕꯣ?" ꯅꯨꯡꯁꯤ ꯍꯦꯟꯅ ꯀꯞꯂꯒ, "ꯏꯅꯝꯃ, ꯑꯩ ꯏꯅꯝꯃꯕꯨ ꯅꯨꯡꯁꯤ꯫" ꯂꯩꯍꯤꯁꯨ ꯀꯞꯂꯒ, "ꯅꯦꯅꯦ, ꯅꯪ ꯆꯠꯈ꯭ꯔꯅꯤ ꯍꯥꯏꯁꯦ ꯆꯨꯝꯕ꯭ꯔꯣ?" ꯅꯨꯡꯁꯤ ꯂꯩꯍꯤꯕꯨ ꯀꯣꯟꯁꯤꯟꯕꯤ꯫ "ꯅꯦꯅꯦ ꯂꯥꯛꯀꯅꯤꯌꯦ ꯑꯗꯨꯝ꯫ ꯃꯣꯏꯅ ꯍꯥꯏꯕ, ꯅꯦꯅꯦ ꯅꯪ ꯁꯨꯡꯂꯥꯛ ꯂꯥꯛꯑꯣꯏ ꯍꯥꯏꯕ꯫ ꯅꯦꯅꯦ ꯅꯪ ꯅꯕꯨꯛ ꯐꯠꯇꯦ꯫ ꯅꯪꯗꯤ ꯑꯩꯕꯨ ꯅꯨꯡꯁꯤꯕꯤꯗꯦ꯫" ꯅꯨꯡꯁꯤ ꯀꯞꯂꯒ, "ꯂꯩꯍꯤ!" ꯔꯤꯆꯥꯔꯗꯅ, "ꯂꯩꯍꯤ, ꯁꯦ, ꯅꯦꯅꯦꯗ ꯑꯗꯨꯝꯅ ꯍꯥꯏꯅꯨ꯫" ꯊꯕꯥꯁꯨ ꯃꯄꯨꯛꯅꯤꯡ ꯅꯨꯡꯁꯤꯅ ꯀꯞꯂꯤ꯫ ꯅꯤꯉꯣꯜꯁꯤꯡꯒꯤ ꯃꯄꯥꯝ ꯂꯝꯗꯝ ꯊꯥꯗꯣꯛꯂꯝꯗꯥꯏ ꯃꯄꯨꯛꯅꯤꯡ ꯅꯨꯡꯁꯤꯕ ꯃꯇꯝꯅꯤ꯫ ꯍꯌꯦꯡꯗꯒꯤꯗꯤ ꯎꯔꯔꯣꯏ ꯃꯇꯥꯔꯣꯏꯁꯤꯡ, ꯃꯕꯨꯡ ꯃꯅꯝꯃ꯫ ꯑꯇꯣꯞꯄ ꯁꯥꯒꯩꯗ ꯇꯤꯟꯗꯨꯅ ꯄꯥꯝꯃꯨꯕ ꯃꯥꯒꯤꯗꯃꯛꯇ ꯆꯠꯂꯒꯅꯤ꯫ ꯌꯨꯝꯕꯨꯔꯦꯝꯕꯤ ꯑꯣꯏꯗꯨꯅ ꯌꯨꯝ ꯑꯗꯨꯕꯨ ꯆꯦꯛꯁꯤꯟꯅ ꯁꯦꯟꯅꯗꯨꯅ ꯊꯝꯕ ꯉꯝꯒꯅꯤ ꯈꯟꯗꯨꯅ ꯊꯥꯡꯂꯤꯕ ꯈꯣꯡꯊꯥꯡꯅꯤ꯫ ꯇꯣꯜꯂꯤꯗꯀꯣ ꯅꯨꯄꯤꯒꯤ ꯃꯄꯣꯛ, ꯃꯈꯣꯏꯕꯨ ꯆꯥꯎꯅꯕ ꯌꯣꯛꯄꯤꯔꯛꯄ, ꯄꯤꯛꯂꯤꯉꯩꯗꯒꯤ ꯊꯦꯡꯅꯔꯛꯄ, ꯅꯨꯡꯁꯤꯈ꯭ꯔꯕ ꯃꯄꯥꯝ ꯂꯝꯗꯝ ꯊꯥꯗꯣꯛꯇꯨꯅ ꯆꯠꯂꯅꯤ ꯄꯥꯝꯃꯨꯕ ꯃꯥꯒꯤ ꯃꯀꯥꯗ꯫ ꯄꯨꯟꯁꯤꯒꯤ ꯑꯍꯥꯟꯕ ꯈꯣꯡꯊꯥꯡꯗ ꯁꯣꯏꯈ꯭ꯔꯕꯁꯨ, ꯉꯁꯤꯗꯤ ꯂꯥꯏꯕꯛ ꯐꯕꯤ ꯃꯥꯒꯤ ꯃꯤꯡꯊꯣꯜ ꯐꯪꯂꯗꯨꯅ ꯆꯠꯂꯅꯤ꯫ ꯑꯃꯔꯣꯝꯗꯅ ꯄꯥꯔꯤꯅ, "ꯄꯥꯈꯪ ꯑꯔꯤꯕꯁꯦ ꯑꯅꯧꯕ ꯑꯣꯜꯂꯅꯤꯅꯦ꯫" ꯄꯥꯏꯈꯣꯝꯕꯅ ꯑꯃꯨꯛ, "ꯌꯥꯝ ꯍꯥꯏꯖꯤꯜꯂꯨꯅꯨꯀꯣ, ꯃꯤ ꯏꯀꯥꯏꯈꯤꯅꯤ꯫ ꯏꯆꯥ ꯅꯨꯄꯤ ꯂꯧꯕ ꯆꯠꯂꯝꯗꯥꯏꯁꯤꯗ꯫" ꯊꯣꯏꯔꯦꯝꯕ ꯐꯥꯛ ꯐꯥꯛ ꯅꯣꯛꯁꯤꯜꯂꯛꯏ꯫ "ꯏꯁ, ꯏꯆꯥ ꯅꯨꯄꯤ ꯍꯥꯏꯁꯤꯅꯤ꯫" ꯖꯨꯡꯀꯣꯛ ꯃꯥꯒꯤ ꯃꯔꯨꯞꯁꯤꯡꯗ ꯄꯩꯅ ꯌꯦꯡꯂꯛꯏ꯫ ꯄꯥꯔꯤ ꯍꯦꯟꯅ ꯎꯁꯤꯠꯇꯅ, "ꯁꯥꯎꯕꯨ ꯁꯥꯎꯕ꯭ꯔꯥ ꯀꯩꯅꯣ? ꯑꯁꯦꯡꯕ ꯍꯥꯏꯕꯁꯦ ꯁꯥꯎꯅꯤꯡꯉꯦ ꯍꯥꯏꯁꯦ ꯆꯨꯝꯖꯥꯠꯅꯤꯀꯣ?" ꯄꯥꯏꯈꯣꯝꯕꯅ ꯑꯃꯨꯛ, "ꯆꯨꯝꯗ꯭ꯔꯗꯤ ꯀꯩꯅꯣ? ꯑꯆꯨꯝꯕ ꯍꯥꯏꯔꯛꯄꯗ ꯂꯣꯏ ꯀꯥꯆꯤꯟ ꯀꯣꯌꯥ ꯌꯧꯔꯛꯑꯗꯤ ꯑꯗꯨꯗꯤ ꯁꯥꯎꯅꯤꯡ ꯇꯥꯕ꯫" ꯊꯣꯏꯔꯦꯝꯕꯅ, "ꯍꯣꯏꯅꯦ꯫" ꯄꯥꯏꯈꯣꯝꯕꯅ ꯑꯃꯨꯛ, "ꯆꯨꯝꯂꯝꯅꯤ ꯑꯩꯈꯣꯏꯅ ꯍꯥꯏꯕꯗꯤ꯫" ꯄꯥꯔꯤꯅ, "ꯑꯥꯎ, ꯖꯨꯡꯀꯣꯛꯅ ꯑꯩꯈꯣꯏꯒ ꯄꯨꯟꯁꯤ ꯌꯥꯗ꯭ꯔꯤꯁꯤ ꯏꯀꯥꯏꯕꯒꯤꯅꯤ ꯍꯥꯏꯕꯗꯨꯁꯨ ꯆꯨꯝꯈꯤꯕꯅꯦ꯫" ꯖꯨꯡꯀꯣꯛꯅ, "ꯑꯗꯩꯗꯤ ꯏ ꯀꯥꯔꯛꯑꯅꯤ꯫" ꯄꯥꯔꯤꯅ ꯑꯃꯨꯛ, "ꯄꯥꯏꯈꯣꯝꯕ, ꯅꯪꯅ ꯍꯥꯏꯕꯗꯨ ꯆꯨꯝꯃꯦꯍꯦ꯫" ꯄꯥꯏꯈꯣꯝꯕꯅ, "ꯆꯨꯝꯂꯝꯂꯕ?" ꯄꯥꯔꯤꯅ, "ꯅꯠꯇꯦ, ꯀꯣꯌꯦꯠ ꯌꯦꯠꯄꯗꯨꯕꯨ ꯍꯩꯅꯕ꯭ꯔꯣ?" ꯖꯨꯡꯀꯣꯛ ꯇꯞꯅ, "ꯍꯩꯇ꯭ꯔꯦ, ꯑꯝꯇ ꯇꯥꯛꯄꯤꯌꯨ꯫" ꯄꯥꯔꯤ ꯆꯪꯁꯤꯜꯂꯛꯑꯒ ꯁꯦꯝꯒꯦ ꯇꯧꯏ꯫ ꯕꯣꯔ ꯁꯦꯟꯅꯕ ꯑꯗꯨ ꯅꯣꯛꯂꯒ, "ꯅꯣꯏꯒꯤ ꯋꯥꯊꯤꯁꯤꯗꯤꯕ꯫" ꯄꯥꯔꯤꯅ, "ꯊꯝꯃꯣ, ꯕꯣꯔꯁꯦ ꯀꯩꯅꯥꯒꯤ ꯃꯄꯥꯅꯦ꯫